ꯊꯥꯖꯁꯨ ꯏꯀꯥꯏꯔꯦ ꯀꯔꯤꯒꯤ ꯑꯃꯨꯛꯁꯨ ꯈꯨꯝꯖꯤꯜꯂꯤꯕ ꯀꯣꯏꯗꯥꯅꯕꯤ ꯃꯥꯏꯊꯣꯡꯗꯣ ꯑꯣ ꯊꯣꯏꯕꯤ ꯂꯝꯍꯦꯟꯕ ꯅꯪꯒꯤ ꯅꯇꯧꯗ ꯃꯥꯂꯪꯕ ꯃꯥꯅ ꯀꯂꯛꯇꯨꯅ ꯁꯝꯂꯥꯡꯅ ꯆꯤꯔꯣꯜ ꯇꯧꯔꯒ ꯈꯨꯝꯖꯤꯟꯕ ꯑꯣꯏꯔꯤ ꯃꯥꯏꯊꯣꯡꯁꯤ ꯂꯝ ꯌꯧꯅ ꯊꯥꯖꯁꯨ ꯏꯀꯥꯏꯔꯦ ꯅꯣꯡ ꯍꯦꯛ ꯉꯥꯟꯕꯒ ꯅꯨꯃꯤꯠ ꯊꯣꯛꯏ ꯅꯨꯃꯤꯠ ꯍꯦꯛ ꯇꯥꯕꯒ ꯊꯥ ꯊꯣꯛꯏ ꯑꯩꯅ ꯅꯣꯡꯃ ꯆꯔꯥ ꯍꯦꯟꯕ ꯅꯨꯃꯤꯠ ꯑꯃ ꯑꯩꯈꯣꯏ ꯃꯈꯥꯔꯣꯝꯒꯤ ꯅꯨꯡꯁꯤꯔꯕ ꯏꯅꯥꯎ ꯑꯃꯅ ꯑꯩꯉꯣꯟꯗ ꯍꯩ ꯑꯃꯨꯟꯕ ꯄꯤꯖꯕꯗꯒꯤ ꯑꯩꯁꯦ ꯈꯥ ꯂꯥꯏ ꯈꯪꯗꯒꯩ ꯀꯣꯏꯆꯦꯟ ꯆꯦꯟꯅ ꯈꯥꯡꯉꯤ ꯁꯤ ꯁꯨꯔꯝꯗ ꯄꯥꯜꯍꯧꯅꯤ ꯑꯗ ꯄꯥꯟꯕꯤꯔꯛꯑꯣ ꯑꯩ ꯃꯇꯝ ꯈꯔ ꯏꯁꯩ ꯁꯛꯆꯈꯤꯒꯦ ꯑꯩꯅ ꯍꯥꯏꯁꯤꯀꯣ ꯑꯩ ꯃꯌꯦꯛꯁꯤ ꯄꯥꯝꯗ꯭ꯔꯣ ꯌꯥꯝ ꯐꯖꯕ ꯏꯃꯥꯟꯅꯕꯤꯁꯤ ꯌꯥꯎꯔꯤ ꯑꯩꯅ ꯈꯔꯗ ꯑꯩꯒꯤ ꯏꯁꯩ ꯃꯌꯦꯛꯁꯤꯗꯤꯅꯦ ꯑꯩ ꯏꯁꯩ ꯃꯌꯦꯛꯁꯤꯗꯤ ꯑꯩ ꯇꯤꯅꯦꯖꯇ ꯄꯥꯜꯍꯜꯂꯒꯦ ꯅꯪꯒꯤ ꯏꯁꯩ ꯃꯌꯦꯛ ꯀꯔꯤ ꯏꯁꯩ ꯃꯌꯦꯛ ꯑꯩꯁꯨ ꯂꯩꯅ ꯀꯔꯤ ꯃꯌꯦꯛ ꯂꯩꯕ ꯅꯨꯃꯤꯠ ꯇꯥꯔꯗꯤ ꯃꯨꯟꯅ ꯇꯥꯕꯤꯌꯨꯀꯣ ꯅꯨꯃꯤꯠ ꯇꯥꯔꯗꯤ ꯍꯦꯛꯇ ꯇꯨꯝꯅꯤꯡꯉꯤ ꯅꯨꯃꯤꯠꯄꯨ ꯇꯥꯔꯗꯤ ꯍꯦꯛꯇ ꯇꯨꯝꯅꯤꯡꯉꯤ ꯃꯤꯀꯞ ꯄꯨꯊꯣꯛꯈ꯭ꯔꯕ ꯑꯃꯨꯛ ꯍꯟꯅ ꯇꯨꯝꯅꯤꯡꯗꯦ ꯃꯤꯀꯞ ꯄꯨꯊꯣꯛꯈ꯭ꯔꯕ ꯑꯃꯨꯛ ꯍꯟꯅ ꯇꯨꯝꯅꯤꯡꯗꯦ ꯅꯪꯅ ꯅꯍꯥꯟ ꯑꯩꯉꯣꯟꯗ ꯄꯤꯖꯕ ꯍꯩꯈꯥꯗꯣ ꯆꯥꯔꯨꯕꯗꯒꯤ ꯑꯩ ꯀꯣꯅꯨꯡ ꯇꯣꯏꯅ ꯀꯥꯏ ꯏꯁ ꯅꯪꯒꯤꯗꯤ ꯑꯩꯉꯣꯟꯗꯒꯤ ꯀꯣꯄꯤ ꯇꯧꯕꯅꯤ ꯁꯤꯁꯇꯔ ꯑꯩꯉꯣꯟꯗꯒꯤ ꯀꯣꯄꯤ ꯇꯧꯕꯅꯤ ꯅꯪꯒꯤꯗꯣ ꯌꯥꯔꯦꯍꯦ ꯀꯣꯄꯤ ꯇꯧꯕ ꯍꯥꯏꯗꯨꯗꯤ ꯁꯤꯟꯕ ꯍꯥꯏꯕꯅꯤ ꯁꯤꯟꯗꯦꯅꯦ 이bungo ꯁꯤꯟꯗꯦ ꯀꯥꯏꯅ ꯑꯩꯒ ꯂꯣꯏ ꯃꯥꯟꯅꯔꯤꯗꯣ ꯀꯗꯥꯏꯗ ꯃꯥꯟꯅꯔꯤꯅꯣ ꯌꯥꯔꯦꯁꯦ ꯌꯥꯔꯦꯁꯦ ꯅꯨꯃꯤꯠ ꯇꯥꯔꯗꯤ ꯇꯨꯝꯅꯤꯡꯉꯦ ꯁꯤ ꯅꯪꯉꯣꯟꯗ ꯌꯥꯎꯕ꯭ꯔꯣ ꯌꯥꯎꯕ꯭ꯔꯥꯕ ꯅꯪꯉꯣꯟꯗ ꯌꯥꯎꯕ꯭ꯔꯥꯕ ꯌꯥꯎꯏ ꯌꯥꯎꯏ ꯀꯗꯥꯏꯗ ꯌꯥꯎꯏ ꯃꯁꯛ ꯈꯪꯉꯕꯅ ꯈꯪꯉꯤꯅ ꯈꯪꯉꯕ ꯈꯪꯉꯤ ꯈꯪꯉꯤ ꯅꯪꯗꯤ ꯀꯅꯥ ꯀꯅꯥ ꯈꯪꯕꯁꯦ ꯁꯦ ꯁꯗꯥꯅꯟꯗ ꯗꯤꯅꯦꯁꯥ ꯑꯥꯔꯕꯤꯟ ꯔꯣꯁꯃꯤꯅ ꯉꯥꯛꯇꯅꯤꯁꯦ ꯑꯔꯥꯏꯕ ꯅꯠꯇꯦ ꯑꯩꯅ ꯑꯔꯥꯏꯕ ꯉꯥꯛꯇꯅꯤ ꯍꯥꯏꯈ꯭ꯔꯕꯁꯤꯀꯣ ꯂꯥꯏꯕꯣꯗꯤ ꯃꯣꯏ ꯉꯁꯥꯏ ꯂꯥꯛꯁꯨ ꯂꯥꯛꯎꯏ ꯃꯁꯛ ꯑꯁꯤꯗ ꯅꯕꯥꯅꯤ ꯀꯩꯗꯧ ꯂꯩ ꯏꯁꯩ ꯑꯃ ꯇꯥꯁꯦ ꯅꯣꯏꯗꯒꯤ ꯑꯩꯈꯣꯏꯗꯤ ꯍꯧꯖꯤꯛ ꯏꯁꯩ ꯀꯩꯅꯣ ꯁꯨꯔ ꯄꯥꯟꯕꯤꯌꯣ ꯑꯩꯈꯣꯏꯗꯤ ꯏꯁꯩ ꯃꯌꯦꯛ ꯏꯕꯅꯦ ꯁꯛꯄꯁꯨ ꯅꯠꯇꯅ ꯑꯩ ꯄꯥꯜꯂꯒꯦ ꯄꯤꯔꯛꯑꯣ ꯍꯧꯖꯤꯛꯀꯤ ꯏꯁꯩꯗꯣ ꯑꯩ ꯑꯃ ꯍꯦꯛꯇ ꯄꯥꯜꯂꯒꯦ ꯈꯟꯅꯗꯅꯕ ꯄꯥꯜꯂꯒꯦ ꯄꯤꯔꯛꯑꯣ ꯄꯥꯜꯂꯒꯦ ꯄꯤꯔꯛꯑꯣ ꯅꯨꯃꯤꯠ ꯇꯥꯔꯗꯤ ꯇꯨꯝꯅꯤꯡꯉꯦ ꯃꯌꯦꯛ ꯌꯦꯡꯉꯒ ꯄꯥꯟꯗ꯭ꯔꯒꯗꯤ ꯅꯨꯡꯉꯥꯏꯔꯣꯏꯌꯦ ꯃꯌꯦꯛꯇꯣ ꯑꯝꯇ ꯌꯦꯡꯖꯒꯦ ꯃꯌꯦꯛ ꯂꯥꯏꯟ ꯇꯨ ꯂꯥꯏꯟ ꯍꯥꯏꯕꯤꯔꯛꯑꯣ ꯑꯩ ꯁꯛꯆꯔꯒꯦ ꯍꯥꯏꯖꯔꯛꯀꯦ ꯑꯃ ꯍꯦꯛꯇ ꯄꯥꯏꯕꯤꯔꯛꯑꯣ ꯏꯁꯀꯦꯜ ꯈꯟꯅꯕ ꯈꯥꯡꯁꯤ ꯅꯨꯃꯤꯠ ꯇꯥꯔꯕꯗꯤ ꯍꯦꯛꯇ ꯇꯨꯝꯅꯤꯡꯉꯤ ꯅꯨꯃꯤꯠ ꯇꯥꯔꯗꯤ ꯍꯦꯛꯇ ꯇꯨꯝꯅꯤꯡꯉꯤ ꯃꯤꯀꯞ ꯊꯣꯛꯑꯗꯤ ꯍꯦꯛꯇ ꯇꯨꯝꯅꯤꯡꯕ ꯐꯥꯎꯏ ꯃꯤꯀꯞ ꯊꯣꯛꯂꯒ ꯍꯦꯛꯇ ꯇꯨꯝꯅꯤꯡꯗꯦ ꯄꯤꯖꯕ ꯍꯩꯈꯥꯗꯣ ꯅꯪꯅ ꯄꯤꯖꯕ ꯍꯩꯈꯥꯗꯣ ꯆꯥꯔꯨꯕꯗꯒꯤ ꯑꯩ ꯆꯥꯔꯨꯕꯗꯒꯤ ꯀꯣꯅꯨꯡ ꯇꯣꯏꯅ ꯀꯥꯔꯦ ꯌꯥꯝ ꯐꯖꯩꯌꯦ ꯌꯥꯝ ꯐꯖꯩꯌꯦ ꯌꯥꯝ ꯐꯖꯩꯌꯦ ꯀꯩꯅꯣ ꯇꯧꯔꯛꯏꯗꯨꯅ ꯑꯃꯨꯛ ꯄꯩꯁꯥ ꯊꯥꯒꯦ ꯄꯩꯁꯥ ꯊꯥꯗꯣꯏꯔꯣ ꯂꯣꯏ ꯊꯥꯗꯣꯏꯅꯤ ꯂꯣꯏ ꯊꯥꯗꯣꯏꯅꯤ ꯈꯨꯔꯨꯝꯖꯔꯤꯌꯦ ꯂꯣꯏꯅ ꯐꯖꯔꯦ ꯐꯖꯔꯦ ꯑꯩ ꯄꯨꯟꯅ ꯈꯣꯏꯔꯝꯒꯦ ꯄꯨꯟꯅ ꯈꯣꯏꯔꯝꯒꯦ ꯑꯩ ꯂꯣꯏꯗ꯭ꯔꯤꯍꯦ ꯑꯩ ꯂꯣꯏꯗ꯭ꯔꯤ ꯗꯟꯗꯕꯨ ꯇꯥꯎ ꯌꯥꯔꯣꯏ ꯑꯩꯈꯣꯏꯗꯤ ꯅꯨꯄꯤꯅꯤ ꯅꯨꯄꯤꯗꯤ ꯗꯟꯗꯕꯨ ꯇꯥꯎꯕ ꯌꯥꯗꯕꯀꯣ ꯑꯩꯈꯣꯏꯒꯤ ꯗꯤꯅꯦꯁꯇꯒꯤ ꯑꯩꯅ ꯌꯥꯝ ꯇꯥꯅꯤꯡꯕ ꯏꯁꯩ ꯑꯃ ꯂꯩ ꯃꯁꯤ ꯃꯥꯅ ꯅꯨꯄꯤ ꯊꯥꯒꯠꯄꯒꯤ ꯏꯁꯩ ꯑꯃ ꯂꯩꯗꯥꯏꯅꯦ ꯂꯩꯕꯅꯤ ꯂꯩꯕꯅꯤ ꯅꯨꯄꯤ ꯊꯥꯒꯠ ꯂꯩꯕꯅꯤ ꯂꯩꯕꯅꯤ ꯅꯨꯄꯤ ꯂꯩꯕꯅꯤ ꯑꯩ ꯈꯪ ꯀꯔꯝꯕ
ꯅꯪꯅ ꯀꯦꯕ ꯀꯥꯏꯅ ꯅꯣꯏ ꯅꯨꯄꯤ ꯊꯥꯒꯠꯄ ꯏꯁꯩ ꯂꯩ Oh, ka nung thagat pa to. मेरा थागी सनारेगम यंबर ontoda nintize Yam tang na sakpay wani tay say say. Kasi Yam tang na yam mamalay na sakpay wani ta. ha Yam tang na may yam mamalay na say ba. mane adu mamanlay na susak ta me ase akana matay na timay nupi ki say ne ꯑꯩꯒꯤ ꯂꯥꯏꯕꯛꯇ ꯅꯝꯕꯤꯈꯤ ꯅꯪꯅ ꯑꯉꯥꯡꯕ ꯃꯆꯨꯒꯤ ꯁꯤꯡꯅ ꯋꯥꯁꯛꯈꯤ ꯅꯪꯅ ꯂꯥꯏꯁꯪꯗ ꯅꯣꯡꯃ ꯑꯩꯕꯨ ꯊꯥꯗꯣꯛꯂꯣꯏ ꯍꯥꯏꯅ ꯑꯩꯕు ꯊꯥꯗꯣꯛꯂꯣꯏ ꯍꯥꯏꯅ ꯑꯩꯒꯤ ꯂꯥꯏꯕꯛꯇ ꯅꯝꯕꯤꯈꯤ ꯅꯪꯅ ꯑꯉꯥꯡꯕ ꯃꯆꯨꯒꯤ ꯁꯤꯡꯅꯨꯔꯅ Koyum kanana sabano Nungsibi nangi satamse Changdam ningai sulairoi Pamubi nangi mai thongse Leinadagi hena thot lavi nangi chinba lurukari wahi wufumli mano Laidagi hena sing lavi nangi Misna duna kari pau kong bujalli bano Koyum kanana sabano Nungsibi nangi sakamse Chandam ningai sulairoi Pamubi nangi mai thongse Kari pau kong bujalli banangi midyenga duna Nangli thazini ayi thamoy diyahi Nangli thawani ayi singlaban thamoy Nangli thazini ayi thamoy diyahi Nangli thawani ayi singlaban thamoy Oh nungsi chiti yauram lari Nuzam hatau yeng dik nage Hamoy da faurak parang siba Sinba na pondo paringam jada Dikihani chiti oina Haraw tayam na lauri gadara Ngau sandare nungsi wakase si chitti yauram lani nuzamato yeng ning lagle Thank you very much Nangi nung simino chakchari ba hoige thoine hoige thoine
ꯅꯨꯡꯁꯤ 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 ꯍꯥꯏꯔꯝꯂꯒ ꯅꯪꯅ ꯀꯔꯤꯒꯤꯅꯣ ꯃꯤꯔꯥꯏꯕꯤꯒꯦ ꯈꯜꯂꯤꯕ ꯅꯨꯡꯁꯤ ꯅꯨꯡꯁꯤ ꯍꯥꯏꯔꯝꯂꯒ ꯅꯪꯅ ꯀꯔꯤꯒꯤꯅꯣ ꯃꯤꯔꯥꯏꯕꯤꯒꯦ ꯈꯜꯂꯤꯕ ꯅꯪꯒꯤ ꯂꯧꯅꯝꯒꯤ 미행두나 남기로 남기 미행두나 눈시 뻗고 절렁내가 눈시 눈시 하이롱내가 낭나 그리기노 미라이비게 걸레와 Yung panjararo yani Chachararoy hay basu yani Nung shimagi sa damnan Kaure ay di kaure Nung shimagi manata Yung panjararo yani Chachararoy hay basu